ꯇꯧꯕꯇꯕꯨ ꯅꯍꯥꯟꯁꯤ ꯃꯦꯃꯣꯔꯦꯟꯗꯝ ꯄꯤꯔꯒ ꯑꯩꯈꯣꯏ ꯄꯨꯡ 48ꯒꯤ ꯃꯇꯝꯗꯣ, ꯁꯨꯇꯤꯒꯤ ꯃꯇꯝꯁꯤꯗ ꯒꯕꯔꯅꯔꯗ ꯃꯇꯝ ꯊꯥꯕꯗꯣ, ꯃꯗꯨ ꯈꯖꯤꯛꯇꯪ ꯄꯦꯟꯐꯥꯠꯇꯕꯗꯒꯤ ꯉꯁꯤꯁꯤ ꯑꯃꯨꯛ ꯅꯧꯍꯧꯅꯅ ꯑꯩꯈꯣꯏ ꯐ꯭ꯔꯦꯁ ꯑꯣꯏꯅ ꯃꯤꯁꯤꯡ ꯄꯥꯔꯁꯟ MD Abdul ꯀꯥꯗꯤꯔ, ꯑꯦꯂꯥꯏꯁ ꯑꯆꯧꯕ ꯑꯣꯐ ꯄꯥꯎꯕꯤꯗꯦꯠ ꯄꯔꯦꯜ ꯂꯩꯀꯥꯏ ꯑꯃꯗꯤ All Manipur Muslim Organisations Coordinating Committee ꯑꯃꯁꯨꯡ ꯑꯩꯈꯣꯏꯒ ꯄꯨꯟꯅ ꯆꯠꯃꯤꯟꯅꯖꯕ ꯂꯨꯞꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯑꯩꯈꯣꯏ ꯉꯁꯤꯁꯤ ꯑꯩꯈꯣꯏꯅ ꯀꯧꯖꯔꯤꯕ ꯄ꯭ꯔꯦꯁ ꯃꯤꯠ ꯑꯁꯤ ꯃꯔꯨꯑꯣꯏꯅ ꯑꯩꯈꯣꯏ ꯍꯧꯈꯤꯕ ꯇꯥꯡ 10ꯒꯤ ꯅꯨꯃꯤꯗꯥꯡ ꯄꯨꯡ 11ꯃꯨꯛ ꯇꯥꯕ ꯑꯗꯨꯋꯥꯏꯗ ꯃꯌꯨꯝꯗꯒꯤ ꯊꯣꯛꯈꯤꯕ ꯑꯩꯈꯣꯏ ꯃꯤꯌꯥꯝꯒ ꯃꯤꯃꯥꯟꯅꯗ꯭ꯔꯕ ꯋꯥꯈꯜ ꯁꯣꯏꯅꯥꯏꯔꯕ ꯃꯅꯤꯄꯨꯔ ꯒꯕꯔꯃꯦꯟꯅ ꯑꯃꯁꯨꯡ ꯚꯥꯔꯠ ꯂꯩꯉꯥꯛꯅ ꯑꯩꯈꯣꯏ ꯃꯍꯥꯛꯁꯤ ꯃꯤꯃꯥꯟꯅꯗ꯭ꯔꯦ ꯍꯥꯏꯕꯒꯤ ꯁꯥꯔꯇꯤꯐꯤꯀꯦꯠ ꯄꯤꯔꯕ, ꯑꯗꯨꯒ ꯑꯥꯏ ꯀꯥꯔꯗꯅꯆꯤꯡꯕ ꯄꯤꯔꯒ ꯑꯗꯨꯒ ꯂꯩꯔꯕ ꯑꯩꯈꯣꯏ ꯀꯔꯤꯒꯨꯝꯕ ꯑꯃꯠꯇ ꯋꯥꯔꯤ ꯋꯥꯇꯥꯏ ꯐꯖꯅ ꯁꯥꯕ ꯌꯥꯗ꯭ꯔꯕ, ꯃꯁꯥꯒꯤ ꯃꯐꯤ ꯃꯔꯣꯟ ꯐꯥꯎꯕ ꯃꯁꯥꯅ ꯁꯦꯠ ꯆꯥꯕ ꯉꯝꯖꯗ꯭ꯔꯕ ꯑꯗꯨꯒꯨꯝꯕ ꯃꯤꯑꯣꯏ ꯑꯃꯈꯛ ꯑꯩꯈꯣꯏ ꯌꯨꯝꯁꯤꯗꯒꯤ ꯊꯣꯛꯈꯤꯕ꯫ ꯑꯗꯨꯒ ꯊꯣꯛꯈ꯭ꯔꯕ ꯃꯇꯨꯡꯗ ꯃꯍꯥꯛꯁꯤ ꯀꯗꯥꯏꯗ ꯂꯩꯈ꯭ꯔꯕꯒꯦ ꯍꯥꯏꯕꯁꯦ ꯃꯁꯤ ꯊꯤꯕ ꯐꯪꯗꯗꯅ ꯏꯃꯨꯡ ꯃꯅꯨꯡꯅ ꯋꯥꯈꯜ ꯋꯥꯅꯔꯒ ꯂꯩꯔꯤꯉꯩꯁꯤꯗ ꯊꯪꯅꯕ ꯅꯨꯃꯤꯠꯀꯤ ꯑꯩꯈꯣꯏ ꯅꯨꯡꯊꯤꯜ ꯁꯤꯗꯩꯁꯤꯗ ꯑꯗꯨꯒꯨꯝꯕ ꯃꯤꯑꯣꯏꯗꯨ ꯃꯥꯜꯂꯤ꯫ ꯑꯩꯈꯣꯏ ꯌꯨꯝꯅꯥꯝ ꯍꯨꯏꯗ꯭ꯔꯣꯝ ꯃꯈꯥ ꯂꯩꯀꯥꯏꯗ ꯀꯝꯃꯨꯅꯤꯇꯤ ꯍꯣꯜꯗ ꯃꯈꯨꯠ ꯃꯈꯣꯡ ꯄꯨꯜꯂꯒ ꯃꯌꯥꯝ ꯆꯪꯗꯅ ꯍꯨꯔꯥꯜꯂꯝꯃꯤ ꯍꯥꯏꯗꯅ ꯐꯨ ꯆꯩꯕ ꯇꯧꯔꯒ ꯂꯩꯍꯧꯕ ꯊꯦꯡꯅꯩ ꯍꯥꯏꯕ ꯋꯥꯐꯝꯁꯦ ꯌꯨꯝꯒꯤ ꯃꯤꯑꯣꯏꯁꯤꯡꯗ ꯇꯝꯕꯤꯔꯛꯄꯗꯒꯤ ꯍꯥꯏꯕ ꯇꯥꯔꯦ꯫ ꯌꯨꯝꯒꯤ ꯃꯤꯑꯣꯏꯁꯤꯡꯁꯤꯅ ꯍꯥꯏꯔꯤꯕ ꯃꯐꯝꯁꯤꯗ ꯆꯠꯂꯒ ꯍꯪꯕ ꯃꯇꯝꯗ, ꯏꯃꯨꯡ ꯃꯅꯨꯡꯒꯤ ꯃꯤꯑꯣꯏꯁꯤꯡꯁꯤꯅ ꯍꯥꯏꯔꯤꯕ ꯃꯐꯝꯁꯤꯗ ꯆꯠꯂꯒ ꯍꯪꯕ ꯃꯇꯝꯗ, ꯃꯐꯝꯗꯨꯒꯤ ꯃꯤꯑꯣꯏꯁꯤꯡꯗꯨꯅ ꯍꯥꯏꯔꯤꯕ ꯃꯤꯑꯣꯏꯗꯨꯗꯤ ꯑꯍꯤꯡꯒꯤ ꯄꯨꯡ 2 ꯑꯗꯨꯋꯥꯏꯗ AT unit 27, ꯑꯗꯨꯒ ꯊꯤꯌꯥꯝ ꯂꯩꯁꯥꯡꯈꯣꯡ ꯌꯨꯅꯤꯠ ꯍꯥꯏꯕ ꯇꯥꯔꯦ, ꯈꯥꯕ ꯀꯧꯕ ꯅꯨꯄꯥ ꯑꯃꯅ ꯂꯨꯆꯤꯡꯕ ꯑꯗꯨꯒꯤ ꯇꯤꯝꯁꯤꯗ ꯑꯩꯈꯣꯏ ꯁꯤꯟꯅꯈ꯭ꯔꯦ ꯍꯥꯏꯕ ꯋꯥꯐꯝꯁꯦ ꯑꯃꯨꯛ ꯍꯥꯏꯔꯛꯄ꯫ ꯑꯗꯨꯅ ꯏꯃꯨꯡ ꯃꯅꯨꯡꯒꯤ ꯃꯤꯑꯣꯏꯁꯤꯡꯁꯤꯅ ꯑꯃꯨꯛ ꯃꯈꯥ ꯇꯥꯅ ꯈꯥꯕꯒꯤ ꯃꯅꯥꯛꯇ ꯑꯃꯨꯛ ꯆꯠꯂꯒ ꯑꯃꯨꯛ ꯍꯪꯀꯥꯟꯁꯤꯗꯅ ꯈꯥꯕꯁꯤꯅ ꯑꯃꯨꯛ ꯍꯥꯏꯔꯤꯁꯤ ꯑꯌꯨꯛꯀꯤ ꯄꯨꯡ 9ꯗꯒꯤꯅ ꯄꯨꯡ 10, ꯁꯣꯔꯤ, ꯄꯨꯡ 10ꯗꯒꯤꯅ 11 ꯑꯗꯥꯏ ꯐꯥꯎ ꯍꯥꯏꯕ꯭ꯔꯥ? ꯃꯥꯅꯤ꯫ ꯁꯤ ꯐꯥꯎꯕꯒꯤ ꯃꯅꯨꯡꯗ ꯍꯥꯏꯔꯤꯕ ꯃꯤꯑꯣꯏꯁꯦ ꯑꯩꯈꯣꯏꯅ ꯊꯥꯗꯣꯛꯈ꯭ꯔꯦ ꯍꯥꯏꯕ꯫ ꯑꯗ ꯊꯥꯗꯣꯛꯄ ꯃꯇꯝꯗ ꯀꯗꯥꯏꯔꯣꯝ ꯆꯠꯈꯤ ꯍꯥꯏꯕ, ꯑꯩꯈꯣꯏꯒꯤ ꯋꯥꯡꯒꯣꯏ ꯄꯨꯂꯤꯁ ꯁ꯭ꯇꯦꯁꯟꯒꯤ ꯃꯥꯏꯀꯩ ꯇꯝꯅ, ꯃꯥꯏꯀꯩ ꯄꯥꯡꯅ ꯆꯠꯈꯤ ꯍꯥꯏꯕꯅꯆꯤꯡꯕ ꯋꯥꯐꯝ ꯍꯥꯏꯔꯛꯄ꯫ ꯃꯗꯨꯗꯒꯤ ꯍꯥꯏꯔꯤꯕ ꯃꯇꯝ ꯁ꯭ꯋꯥꯏꯗ, ꯄꯨꯡ ꯑꯍꯤꯡꯒꯤ ꯐꯥꯕ ꯃꯇꯝ, ꯃꯣꯏꯗ ꯁꯤꯟꯅꯩ ꯍꯥꯏꯕ ꯃꯇꯝꯁꯤꯗꯒꯤꯅ ꯍꯧꯖꯤꯛꯀꯤ ꯍꯥꯏꯔꯤꯕ ꯃꯇꯝ ꯁ꯭ꯋꯥꯏ ꯐꯥꯎꯕꯒꯤ ꯃꯔꯛꯁꯤꯗꯩꯁꯤꯗ ꯑꯗꯨꯋꯥꯏꯗ ꯂꯩꯕ CC ꯀꯦꯃꯦꯔꯥꯁꯤꯡꯅꯆꯤꯡꯕꯁꯤꯡ ꯑꯗꯣ ꯃꯗꯨ ꯑꯃꯨꯛꯀ ꯆꯦꯛ ꯇꯧꯔꯨꯕ ꯃꯇꯝꯗ ꯃꯗꯨ ꯕ꯭ꯂꯦꯡ ꯂꯩꯔꯝꯕꯅꯆꯤꯡꯕ ꯁꯤꯒꯤ ꯄꯣꯠꯁꯤꯡꯁꯦ ꯑꯃꯨꯛ ꯊꯦꯡꯅꯔꯛꯄꯗꯒꯤ ꯏꯃꯨꯡ ꯃꯅꯨꯡꯒꯤ ꯃꯤꯑꯣꯏꯁꯤꯡꯁꯤꯅ ꯌꯥꯝꯅ ꯂꯥꯡꯇꯛꯅꯕ ꯑꯃꯁꯨꯡ ꯀꯔꯤ ꯊꯣꯛꯑꯝꯒꯗꯒꯦ ꯍꯥꯏꯕꯒꯤ ꯑꯀꯤꯕ, ꯁꯣꯝ ꯅꯥꯀꯟꯗ ꯌꯨꯝꯅꯥꯝ ꯍꯨꯏꯗ꯭ꯔꯣꯝ ꯂꯩꯀꯥꯏ, ꯃꯈꯥ ꯂꯩꯀꯥꯏꯗ ꯃꯣꯕ ꯂꯤꯟꯆꯤꯡ ꯇꯧꯕꯤꯈ꯭ꯔꯦ, ꯐꯨ ꯆꯩꯗꯅ ꯑꯣꯠ ꯅꯩꯕꯤꯈ꯭ꯔꯦ ꯍꯥꯏꯕ ꯏꯃꯥꯟꯅꯗ꯭ꯔꯕ ꯑꯉꯥꯡꯁꯦ꯫ ꯑꯗꯨ ꯁꯣꯝ ꯅꯥꯀꯟꯗ ATꯗ ꯑꯃꯨꯛ ꯄꯤꯔꯒ ATꯅ ꯏꯃꯨꯡ ꯃꯅꯨꯡ ꯀꯧꯔ ꯁꯤꯟꯅꯕ ꯅꯠꯇ꯭ꯔꯒꯅ ꯄꯨꯂꯤꯁꯇ ꯁꯤꯟꯅꯕꯒꯤ ꯃꯍꯨꯠꯇ ꯊꯥꯗꯣꯛꯈ꯭ꯔꯦ, ꯁꯣꯝꯗ ꯆꯠꯈ꯭ꯔꯕꯅꯤꯒ ꯍꯥꯏꯕ꯫ ꯑꯗꯨꯒ ꯍꯥꯏꯔꯤꯕ ꯃꯇꯝꯁꯤꯗ ꯂꯩꯕ ꯑꯩꯈꯣꯏ CC camera ꯐꯨꯇꯦꯖꯅꯆꯤꯡꯕꯁꯤꯡꯗꯣ ꯕ꯭ꯂꯦꯡ ꯂꯩꯔꯝꯕ, ꯃꯁꯤꯗ ꯏꯃꯨꯡ ꯃꯅꯨꯡꯒꯤ ꯃꯤꯑꯣꯏꯁꯤꯡꯁꯤꯅ ꯋꯥꯈꯜ ꯂꯩꯇꯥꯐꯝ ꯈꯪꯉꯛꯇꯕꯗꯒꯤ ꯄꯨꯂꯤꯁꯇ ꯃꯤꯁꯤꯡ ꯔꯤꯄꯣꯔꯠ ꯑꯃ ꯄꯤꯔꯕ꯫ ꯑꯗꯨꯒ ꯂꯣꯏꯅꯅ ꯈꯨꯜ ꯂꯩꯀꯥꯏꯁꯤꯒꯤ ꯑꯣꯏꯕ ꯑꯄꯨꯟꯕ ꯑꯩꯈꯣꯏ ꯃꯤꯐꯝ ꯑꯃ ꯐꯝꯃꯒ JAC ꯑꯃ ꯁꯦꯝꯃ ꯃꯇꯨꯡꯗ, JACꯁꯤꯅ ꯑꯩꯈꯣꯏ ꯃꯅꯤꯄꯨꯔ ꯒꯕꯔꯅꯔꯗ ꯅꯍꯥꯟꯁꯦ ꯑꯩꯈꯣꯏ ꯃꯦꯃꯣꯔꯦꯟꯗꯝ ꯑꯃ ꯄꯤꯁꯜꯂꯒ ꯄꯨꯡ 48ꯒꯤ ꯃꯇꯝ ꯑꯃ ꯊꯥꯕ ꯍꯥꯏꯇꯥꯔꯦ꯫ ꯇꯧꯕꯇꯕꯨ ꯅꯍꯥꯟꯁꯤ ꯃꯦꯃꯣꯔꯦꯟꯗꯝ ꯄꯤꯔꯒ ꯑꯩꯈꯣꯏ ꯄꯨꯡ 48ꯒꯤ ꯃꯇꯝꯗꯣ ꯁꯨꯇꯤꯒꯤ ꯃꯇꯝꯁꯤꯗ ꯒꯕꯔꯅꯔꯗ ꯃꯇꯝ ꯊꯥꯕꯗꯣ ꯃꯗꯨ ꯈꯖꯤꯛꯇꯪ ꯄꯦꯟꯐꯥꯠꯇꯕꯗꯒꯤ ꯉꯁꯤꯁꯤ ꯑꯃꯨꯛ ꯅꯧꯍꯧꯅꯅ ꯑꯩꯈꯣꯏ ꯐ꯭ꯔꯦꯁ ꯑꯣꯏꯅ